ꯍꯜꯂꯣ ꯒꯥꯏꯁ, ꯉꯁꯤꯗꯤ ꯑꯩꯅ ꯊꯥꯏꯅ ꯍꯥꯏꯈꯤꯕꯁꯤꯡꯗꯣ ꯍꯥꯏꯇꯥꯔꯦ, ꯑꯩ ꯃꯣꯇꯤꯚꯦꯁꯟꯒꯤ ꯊꯥꯒꯠꯈ꯭ꯔꯦ, ꯃꯊꯪ ꯚꯤꯗꯤꯑꯣ ꯑꯃ ꯊꯥꯒꯠꯈ꯭ꯔꯦ, ꯇ꯭ꯔꯥꯚꯦꯜꯒꯤ ꯊꯥꯒꯠꯈ꯭ꯔꯦ꯫ ꯍꯧꯖꯤꯛ ꯀꯩ ꯋꯥꯠꯂꯤ? ꯀꯚꯔ ꯁꯣꯡ ꯋꯥꯠꯂꯦ꯫ ꯑꯗꯨꯅ ꯃꯅꯤꯡꯗ ꯂꯩꯔꯤꯕ ꯄꯣꯠꯁꯤ ꯑꯃꯨꯛ ꯃꯊꯧ ꯈꯔ ꯇꯧꯊꯣꯛꯑꯁꯤ꯫ ꯃꯊꯧ ꯇꯧꯗ꯭ꯔꯦ, ꯁꯤ ꯃꯊꯧ ꯇꯧꯗ꯭ꯔꯕꯅꯤꯅ ꯌꯥꯗ꯭ꯔꯦ꯫ ꯃꯊꯧ ꯈꯔ ꯇꯧꯊꯣꯛꯑꯁꯤ꯫ ꯀꯚꯔ ꯁꯣꯡ ꯑꯃꯈꯛ ꯉꯁꯤꯗꯤ ꯀꯥꯞꯊꯣꯔꯛꯑꯒꯦ꯫ ꯑꯗꯨ ꯀꯚꯔ ꯁꯣꯡꯁꯦ ꯌꯥꯝ ꯁꯥꯡꯗꯤ ꯁꯥꯡꯉꯔꯣꯏ, ꯍꯥꯏꯕꯗꯤ ꯊꯕꯛ ꯌꯥꯝꯅ ꯀꯩꯅꯣ ꯇꯧꯔꯦꯕ ꯍꯟꯗꯛꯇꯤ, ꯌꯥꯝꯅ ꯆꯤꯟꯈ꯭ꯔꯦ꯫ ꯑꯗꯨꯅ ꯆꯤꯟꯕꯗꯤ ꯐꯖꯅ ꯆꯤꯟꯈ꯭ꯔꯦ꯫ ꯑꯗꯨꯅ ꯃꯇꯦꯛ ꯃꯆꯥ ꯑꯃꯈꯛ ꯑꯩꯅ ꯁꯣꯔꯠ ꯃꯇꯦꯛ ꯑꯃꯈꯛ ꯁꯥꯔꯛꯀꯦ꯫ ꯌꯥꯝ ꯀꯨꯏꯅꯁꯨ ꯑꯣꯏ꯫ ꯄꯣꯠꯁꯤ ꯄꯥꯏꯔꯁꯤ, ꯈꯨꯠꯂꯥꯏꯁꯤꯀꯣ, ꯈꯨꯠꯂꯥꯏꯁꯤ ꯄꯥꯏꯁꯤꯜꯂꯁꯤ, ꯑꯗꯨꯒ ꯇꯧꯔꯁꯦꯕ꯫ ꯑꯗꯨ ꯀꯩ ꯏꯁꯩ ꯁꯛꯀꯗꯣꯏꯅꯣ ꯍꯥꯏꯕꯗꯨꯗꯤ ꯑꯩꯁꯨ I don't know, but ꯌꯦꯡꯁꯤꯁꯨ꯫ ꯌꯥ, ꯃꯤ ꯅꯨꯡ ꯊꯣꯝꯃꯛꯀꯗ꯭ꯔꯀꯣ? ꯄꯤꯔꯨꯅ ꯅꯨꯡ ꯊꯣꯝꯃꯛꯑꯗꯤ ꯕꯦꯔꯥ ꯀꯥꯅꯤ꯫ ꯑꯩꯅ ꯄꯥꯝꯖꯕ ꯁꯛꯄꯅꯤ꯫ ꯑꯩꯗꯤ ꯁꯛꯄ ꯅꯠꯇꯦ꯫ ꯕꯣꯠꯁꯤꯕꯨ ꯑꯩꯈꯣꯏ ꯀꯝꯗꯧꯁꯤꯒꯦ? ꯑꯩꯈꯣꯏ ꯀꯅꯥꯗ ꯊꯥꯗꯧꯒꯦ? CSO ꯅꯪ ꯍꯥꯏꯌꯨ, ꯁꯤꯚꯤꯜ ꯁꯣꯁꯥꯏꯇꯤ ꯑꯣꯔꯒꯅꯥꯏꯖꯦꯁꯟ꯫ A one, a two, a three, stop! ꯁꯥꯎꯟꯁꯦ ꯌꯥꯗꯦꯗ꯫ ꯋꯥꯟ, ꯑ ꯇꯨ, ꯑꯃꯨꯛꯀ ꯍꯟꯁꯦ ꯑꯗꯨꯗꯤ꯫ One, a two, three, stop! ꯍꯦ, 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 ꯍꯦ꯫ ꯍꯣ, ꯍꯣ, ꯍꯣ꯫ ꯕꯣꯠꯁꯤꯕꯨ ꯑꯩꯈꯣꯏ ꯀꯝꯗꯧꯁꯤꯒꯦ? ꯑꯩꯈꯣꯏ ꯀꯅꯥꯗ ꯊꯥꯗꯧꯒꯦ? CSO ꯅꯪꯅ ꯍꯥꯏꯌꯨ꯫ ꯅꯪꯅ ꯈꯟꯖꯧ ꯍꯥꯏꯔꯒꯗꯤ ꯅꯪ ꯑꯣꯏꯅ ꯂꯦꯞꯄꯗꯤ ꯀꯔꯤ ꯀꯥꯟ? ꯀꯪꯒ꯭ꯔꯦꯁ ꯁꯔꯀꯥꯔꯒꯤ ꯑꯁꯣꯏꯕ ꯍꯨꯜꯂꯒ ꯉꯥꯡꯕꯗꯨ ꯇꯣꯛꯄꯤꯔꯣ꯫ BJP ꯁꯔꯀꯥꯔꯒꯤ ꯑꯁꯣꯏꯕ ꯆꯩꯔꯒ ꯂꯩꯕꯗꯨ ꯂꯦꯞꯄꯤꯔꯣ꯫ ꯀꯪꯒ꯭ꯔꯦꯁ ꯁꯔꯀꯥꯔꯒꯤ ꯐꯠꯇꯕ ꯍꯨꯜꯂꯒ ꯉꯥꯡꯕꯗꯨ ꯇꯣꯛꯄꯤꯔꯣ꯫ BJP ꯁꯔꯀꯥꯔꯒꯤ ꯑꯁꯣꯏꯕ ꯍꯨꯜꯂꯒ ꯉꯥꯡꯕꯗꯨ ꯇꯣꯛꯄꯤꯔꯣ꯫ CSOꯒꯤ ꯑꯣꯏꯕ ꯄꯥꯔꯇꯤ ꯑꯃꯈꯛ ꯁꯦꯝꯕꯗꯤ ꯀꯔꯤ ꯀꯥꯏ? ꯂꯦꯞꯅꯤ ꯑꯩꯈꯣꯏ, ꯍꯤꯡꯅꯤ ꯑꯗꯨꯝ ꯊꯧꯅꯥ ꯌꯥꯎꯒꯦ꯫ ꯑꯩꯈꯣꯏꯒꯤ ꯀꯪꯂꯩꯄꯥꯛꯁꯤ ꯂꯩꯉꯥꯛꯂꯣꯏꯁꯤꯡ ꯌꯣꯟꯊꯣꯛꯈ꯭ꯔꯦ ꯈꯪꯂꯕ ꯅꯠꯇ꯭ꯔꯥ ꯀꯪꯂꯩꯄꯥꯛ? ꯍꯥꯏꯕꯗꯤꯀꯣ, ꯏꯁꯩꯁꯦ ꯌꯥꯝ ꯊꯤꯅ ꯂꯨꯏꯕ ꯁꯤ ꯏꯁꯩꯁꯦ꯫ ꯑꯩꯅ ꯁꯨꯝ ꯄꯥꯝꯖꯕꯒꯤ ꯍꯥꯏꯇꯥꯔꯦ, ꯄꯥꯝꯖꯕꯒꯤ ꯁꯛꯄꯅꯦ꯫ ꯑꯗꯨꯒ ꯏꯁꯩꯁꯤꯗꯤ ꯌꯥꯝ ꯊꯤꯅ ꯂꯨꯏ, ꯁꯛꯄ ꯍꯩꯇꯦ꯫ ꯍꯥꯏꯕꯗꯤ ꯑꯣꯖꯥ ꯇꯥꯇꯥꯅ ꯃꯌꯦꯛ ꯄꯥꯜꯂꯛꯄ ꯈꯣꯠꯂꯛꯄ, ꯃꯥꯒꯤ ꯀꯝꯄꯣꯖꯤꯁꯟ ꯈꯣꯠꯄ ꯌꯥꯝ ꯊꯤꯅ ꯂꯨꯏ꯫ ꯑꯗꯨꯏ ꯃꯌꯦꯛꯁꯤ ꯌꯥꯝ ꯊꯤꯅ ꯂꯨꯏ꯫ ꯃꯁꯤ ꯏꯔꯥꯏ ꯂꯥꯏꯗꯦ, ꯇꯧꯕ ꯌꯥꯗꯦ꯫ ꯃꯊꯧ ꯄꯥꯡꯊꯣꯛꯄ ꯌꯥꯗꯦ, ꯃꯊꯧ ꯄꯥꯡꯊꯣꯛꯄ ꯏꯌꯥ ꯌꯥꯗꯦ꯫ ꯍꯥꯏꯗꯤ ꯏꯁꯩꯗꯣ ꯌꯥꯝ ꯂꯨꯏꯌꯦꯕ꯫ ꯑꯗꯨꯅ ꯑꯁꯣꯏꯕ ꯈꯣꯠꯄ ꯀꯩꯀꯥ ꯈꯔ ꯌꯥꯎꯕꯁꯦ, ꯁꯤꯗꯤ ꯑꯩꯅ ꯍꯩꯕꯒꯤ ꯅꯠꯇ꯭ꯔꯦ, ꯑꯩ ꯍꯩꯇꯅ ꯁꯛꯆꯕꯗꯤ ꯅꯠꯇ꯭ꯔꯦ, ꯁꯨꯝ ꯄꯥꯝꯖꯕꯒꯤ ꯁꯛꯄꯅꯤ꯫ ꯑꯗꯨꯅ ꯑꯁꯣꯏꯕꯁꯤꯡ ꯌꯥꯎ ꯇꯥꯔꯒꯗꯤ, ꯑꯩꯅ ꯑꯁꯣꯏꯕ ꯈꯣꯠꯄꯗ ꯁꯛꯄꯗ ꯃꯅꯨꯡꯗ ꯑꯁꯣꯏꯕ ꯈꯣꯠꯄ ꯀꯩꯀꯥ ꯌꯥꯎꯔꯛ ꯇꯥꯔꯒꯁꯨ, ꯂꯥꯏꯛ ꯃꯆꯥ ꯑꯃꯇꯪ ꯇꯧꯔꯒ ꯉꯥꯛꯊꯣꯛꯄꯤꯔꯝꯃꯨ ꯑꯁꯣꯏꯕꯗꯣ꯫ ꯑꯗꯨꯒ ꯑꯅꯧꯕ ꯃꯤ ꯆꯪꯉꯛꯄ ꯑꯣꯏꯇꯥꯔꯒꯗꯤ, ꯑꯅꯧꯕ ꯚ꯭ꯌꯨꯋꯔ ꯑꯣꯏꯇꯥꯔꯒꯗꯤ, ꯁꯕꯁꯀ꯭ꯔꯥꯏꯕ ꯇꯧꯁꯜꯂꯝꯃꯒ ꯑꯁꯣꯏꯕꯗꯣ ꯉꯥꯛꯄꯤꯔꯝꯃꯣ ꯍꯥꯏꯔꯒ ꯉꯁꯤꯒꯤꯗꯤ ꯃꯇꯥꯡ ꯑꯁ꯭ꯋꯥꯏꯗ ꯑꯁꯨꯝ ꯂꯣꯏꯁꯤꯜꯂꯁꯤꯅꯦ꯫ ꯕꯥꯏ ꯕꯥꯏ꯫ Thanks.